ꯍꯥꯌꯔ ꯁꯦꯀꯦꯟꯗꯔꯤꯗ ꯅꯠꯇ꯭ꯔꯒꯅ SSLCꯗ ꯃꯥꯔꯛ 60ꯒꯤ ꯃꯊꯛꯇ ꯐꯪꯉꯕ ꯉꯁꯤ ꯂꯥꯛꯏꯕ ꯏꯆꯥꯁꯤꯡꯁꯦ, ꯅꯈꯣꯏ ꯃꯤ ꯑꯣꯏꯕ ꯍꯧꯔꯕꯅꯤ꯫ ꯅꯣꯏ ꯃꯤ ꯑꯣꯏꯕ ꯍꯧꯒꯠꯂꯛꯑꯕꯅꯤꯅꯦ꯫ ꯅꯣꯏ ꯃꯤ ꯑꯣꯏꯔꯕꯅꯤ꯫ ꯑꯗꯨꯕꯨ ꯃꯁꯤ ꯍꯧꯒꯠꯂꯛꯄꯗ ꯉꯥꯏꯔꯤ꯫ ꯃꯤ ꯑꯃ ꯑꯣꯏꯕꯗꯧꯗ ꯃꯆꯥꯛ ꯃꯌꯥꯝ ꯂꯩꯌꯦ꯫ ꯃꯆꯥꯛ ꯃꯌꯥꯝꯗꯣ ꯑꯣꯖꯥꯁꯤꯡꯅ ꯂꯣꯏꯅ ꯂꯤꯔꯝꯃꯕꯅꯤ꯫ ꯅꯣꯏꯅ ꯇꯥꯍꯧꯕ꯭ꯔꯥ ꯇꯥꯍꯧꯗꯕ꯭ꯔꯥ ꯑꯗꯨꯗꯤ ꯑꯩ ꯈꯪꯗ꯭ꯔꯦ, ꯑꯩꯗꯤ ꯇꯥꯍꯧꯏ꯫ ꯃꯆꯥꯛ ꯂꯣꯏ ꯌꯥꯎꯈ꯭ꯔꯕꯅꯦ꯫ ꯃꯥꯔꯛ 60 ꯅꯠꯇ꯭ꯔꯒ ꯃꯥꯔꯛ 70 ꯅꯠꯇ꯭ꯔꯒ 80 ꯅꯠꯇ꯭ꯔꯒ 100 ꯐꯪꯉꯁꯨꯅꯦ, ꯃꯁꯤ ꯍꯧꯒꯠꯂꯛꯏꯕꯅꯤ ꯃꯤ ꯑꯣꯏꯕꯒꯤ꯫ ꯃꯁꯤꯅ ꯅꯣꯏ ꯃꯤ ꯄꯨꯡꯑꯣꯏ ꯑꯣꯏꯕꯗꯤ ꯑꯣꯏꯗ꯭ꯔꯦꯕ꯫ ꯍꯧꯗꯤ ꯍꯧꯒꯠꯂꯦ꯫ ꯍꯧꯒꯠꯂꯛꯄꯗꯨꯅꯅꯤ ꯅꯣꯏꯅ ꯉꯁꯤ ꯑꯩꯈꯣꯏꯒꯤ ꯑꯍꯜ ꯂꯃꯟꯒꯤ ꯃꯔꯛꯇ ꯐꯝꯕ ꯍꯧꯔꯕꯁꯦ꯫ ꯅꯣꯏ ꯃꯤ ꯃꯔꯛꯇ ꯃꯤ ꯑꯣꯏꯔꯕꯅꯦꯕ, ꯇꯤꯜꯂꯕꯅꯦꯕ꯫ ꯉꯁꯥꯏ ꯑꯩꯈꯣꯏꯒꯤ ꯃꯅꯤꯀꯨꯃꯥꯔ ꯌꯥꯝꯕꯗ ꯍꯥꯏꯈꯤꯗꯨꯅꯤ, ꯍꯨꯏꯁꯨ ꯍꯨꯏ ꯑꯣꯏꯅ ꯄꯣꯛꯏ, ꯃꯣꯏ ꯃꯆꯥꯗꯣ ꯍꯦꯛ ꯄꯣꯛꯂꯛꯄꯗ ꯒꯧ ꯍꯥꯏꯅ ꯈꯣꯡꯒꯅꯤ, ꯍꯧꯗꯣꯡꯁꯨ ꯉꯤꯌꯥꯎ ꯍꯥꯏꯅ ꯈꯣꯡꯒꯅꯤ꯫ ꯑꯗꯣ ꯃꯤꯗꯤ ꯃꯤ ꯑꯣꯏꯔꯕ꯭ꯔꯥ ꯍꯥꯏꯕꯁꯦ ꯃꯆꯥꯛ ꯃꯌꯥꯝ ꯂꯩ꯫ ꯑꯁꯤ ꯃꯆꯥꯛꯁꯤꯡꯁꯦ ꯁꯨꯅ ꯌꯥꯎꯗꯕ ꯃꯤꯗꯣ ꯃꯤ ꯑꯣꯏꯗꯦ꯫ ꯂꯥꯏꯔꯤꯛꯇꯤ ꯈꯛꯇꯪ ꯍꯩꯕ, ꯃꯔꯝ ꯆꯠ ꯀꯥꯝꯕ ꯍꯥꯏꯅꯦꯕ꯫ ꯑꯁ, ꯂꯥꯏꯔꯤꯛꯇꯤ ꯌꯥꯝ ꯍꯩ ꯍꯥꯏꯕꯨ ꯃꯤ ꯅꯠꯇꯦ, ꯁꯥꯅꯤ ꯍꯥꯏꯅ꯫ ꯆꯨꯝꯃꯕ? ꯃꯤ ꯑꯣꯏꯗ꯭ꯔꯦꯕ ꯃꯥ꯫ ꯂꯥꯏꯔꯤꯛ ꯍꯩꯕ ꯌꯥꯏ, ꯃꯤ ꯑꯣꯏꯗ꯭ꯔꯦ꯫ ꯑꯆꯧꯕ ꯑꯣꯐꯤꯁꯥꯔ ꯑꯣꯏꯕ ꯌꯥꯏ, ꯑꯗꯨꯕꯨ ꯁꯦꯟ ꯊꯨꯝꯗ ꯌꯥꯝ ꯆꯣꯞꯄꯦꯕ ꯍꯥꯏꯅꯦꯕ꯫ ꯑꯁ, ꯆꯥꯎꯗꯤ ꯆꯥꯎꯔꯤꯅꯦ ꯃꯥ ꯄꯥꯏꯕ ꯐꯝꯁꯦ, ꯆꯣꯞꯄꯤꯕ ꯁꯦꯟꯒꯤ ꯈꯨꯆꯣꯞꯁꯦ ꯃꯤ ꯅꯠꯇꯦ, ꯁꯥꯅꯤ꯫ That is the ꯋꯥꯅꯤ꯫ ꯑꯗꯨꯅ ꯃꯤ ꯑꯃ ꯑꯣꯏꯕ ꯇꯥꯔꯒꯗꯤ ꯃꯆꯥꯛ ꯃꯌꯥꯝ ꯂꯩ꯫ ꯍꯥꯏꯔꯤꯕ ꯃꯆꯥꯛꯁꯤꯡꯒꯤ ꯃꯅꯨꯡꯗ ꯃꯍꯩ ꯃꯁꯤꯡ, ꯏꯪꯒ꯭ꯔꯦꯖꯤꯗ ꯑꯩꯈꯣꯏꯅ ꯑꯦꯗꯨꯀꯦꯁꯟ ꯍꯥꯏ꯫ ꯑꯦꯗꯨꯀꯦꯁꯟ ꯍꯥꯏꯔꯒꯅ ꯈꯤꯇꯪ ꯃꯁꯤꯗ ꯑꯦꯛꯁꯄ꯭ꯂꯦꯟ ꯇꯧꯕ ꯌꯥꯝ ꯊꯣꯛꯂꯛꯏ꯫ ꯑꯩꯈꯣꯏꯅ ꯃꯍꯩ ꯃꯁꯤꯡ ꯍꯥꯏꯔꯒꯗꯤ ꯃꯁꯤꯗ ꯑꯩꯈꯣꯏ ꯌꯥꯝꯅ ꯄꯥꯛ ꯁꯜꯂꯕꯣꯏ ꯈꯜꯂꯤ꯫ ꯃꯍꯩ ꯃꯁꯤꯡ, ꯒ꯭ꯌꯥꯟ ꯇꯥꯟꯕꯒ ꯂꯣꯏꯅꯅ ꯑꯩꯒꯤ ꯂꯝꯆꯠ, ꯊꯛꯁꯤ ꯈꯥꯁꯤ ꯈꯨꯗꯤꯡꯃꯛꯁꯦ ꯃꯨꯟꯅ ꯈꯪꯒꯗꯕꯅꯤ ꯁꯤꯅꯦꯕ꯫ ꯊꯛꯁꯤ ꯈꯥꯁꯤ ꯈꯪꯗ꯭ꯔꯕ, ꯂꯝꯆꯠ ꯆꯨꯝꯗ꯭ꯔꯕ, ꯑꯩ ꯒ꯭ꯌꯥꯟ ꯌꯥꯝꯅ ꯂꯩꯔꯒꯁꯨ ꯃꯗꯨ ꯒ꯭ꯌꯥꯟ ꯂꯩꯕꯅꯤ ꯍꯥꯏꯔꯣꯏꯕ꯫ ꯑꯗꯨꯅ ꯑꯍꯟꯁꯤꯡꯁꯤꯅ ꯍꯥꯏꯔꯝꯃꯤꯁꯦ ꯀꯔꯤꯅꯣ? ꯅꯣꯏ ꯂꯥꯏꯔꯤꯛ ꯄꯥꯎ, ꯃꯇꯝ ꯃꯥꯡꯍꯟꯒꯅꯨ, ꯃꯇꯝꯁꯦ ꯑꯃꯨꯛ ꯍꯜꯂꯛꯑꯔꯣꯏꯗꯤ꯫ ꯉꯁꯥꯏ ꯑꯌꯨꯛꯇ ꯍꯧꯖꯤꯛ ꯍꯜꯂꯛꯑꯣ ꯍꯥꯏ ꯌꯥꯒꯗ꯭ꯔꯥ? ꯌꯥꯔꯔꯣꯏꯕ꯫ ꯑꯗꯨꯅ ꯃꯥꯡꯍꯟꯒꯅꯨ ꯍꯥꯏꯅ ꯑꯍꯟꯁꯤꯡꯁꯤꯅ ꯂꯣꯏ ꯍꯥꯏꯔꯝꯃꯦꯗꯅ, ꯑꯦꯅꯦ꯫ ꯑꯗꯨꯅ ꯅꯈꯣꯏꯅ ꯈꯪꯒꯗꯧꯕꯁꯦ, ꯂꯥꯏꯔꯤꯛ ꯂꯥꯏꯁꯨꯗ ꯊꯋꯥꯏ ꯌꯥꯎ, ꯃꯥꯔꯛ ꯌꯥꯝ ꯐꯪꯉꯨ ꯍꯥꯏꯕꯒꯤ ꯃꯥꯒꯤ ꯇꯨꯡꯗ ꯑꯔꯊ ꯑꯃ ꯂꯩꯔꯦꯕ꯫ ꯀꯔꯤꯅꯣ? ꯅꯪꯅ ꯃꯥꯔꯛ 70 ꯅꯠꯇ꯭ꯔꯒ 80 ꯅꯠꯇ꯭ꯔꯒ 90 ꯐꯪꯕꯒꯤ ꯆꯥꯡꯗ ꯅꯪꯅ ꯂꯥꯏꯔꯤꯛꯇꯣ ꯄꯥꯔꯒꯗꯤ, ꯑꯗꯨꯒꯤ ꯃꯅꯨꯡ ꯑꯗꯨꯗ ꯅꯪꯒꯤ ꯃꯈꯜ ꯃꯊꯦꯜꯒꯤ ꯒ꯭ꯌꯥꯟ ꯃꯌꯥꯝ ꯑꯃ ꯐꯪꯒꯅꯦꯕ꯫ ꯊꯛꯁꯤ ꯈꯥꯁꯤ ꯑꯣꯏꯕ ꯌꯥꯏ, ꯗꯤꯁꯤꯄ꯭ꯂꯤꯟ ꯑꯣꯏꯕ ꯌꯥꯏ, ꯈꯨꯗꯤꯡꯃꯛꯁꯤꯡ ꯑꯗꯣ ꯃꯗꯨꯒ ꯂꯣꯏꯅ ꯌꯥꯎꯔꯤ꯫ ꯃꯗꯨ ꯄꯨꯝꯅꯃꯛꯁꯤꯡꯗꯣ ꯈꯪꯖꯤꯜꯂꯨ ꯁꯤꯅꯤꯗ꯫ ꯑꯩꯅ ꯍꯥꯏꯖꯔꯤꯁꯦ ꯑꯍꯜ ꯂꯃꯟꯗꯗꯤ ꯅꯠꯆꯗꯦꯀꯣ, ꯋꯥꯔꯧ ꯌꯥꯗꯦ꯫ ꯑꯩꯉꯣꯟꯗꯒꯤ ꯊꯛ ꯊꯣꯡꯕꯁꯨ ꯈꯪ ꯍꯩꯔꯕ ꯃꯌꯥꯝ ꯂꯩ꯫ ꯑꯩ ꯏꯆꯥꯁꯤꯡꯗꯅꯦ ꯑꯩꯅ ꯍꯥꯏꯖꯔꯤꯁꯦ, ꯃꯔꯝꯗꯤ ꯃꯣꯏ ꯅꯧꯅ ꯊꯦꯡꯅꯔꯛꯏꯕꯅꯤꯅ꯫ ꯃꯔꯝ ꯑꯗꯨꯅ ꯅꯈꯣꯏ ꯃꯁꯤ ꯌꯥꯝ ꯆꯨꯝ, ꯑꯩꯈꯣꯏ ꯍꯥꯏꯅꯩꯗꯅ ꯑꯍꯟꯁꯤꯡꯅ, ꯁꯦꯟ ꯊꯨꯝ ꯃꯥꯡꯈ꯭ꯔꯕ ꯑꯃꯨꯛ ꯇꯥꯟꯖꯜꯂꯒꯁꯨ ꯐꯪꯕ ꯌꯥꯏ, ꯍꯛꯆꯥꯡ ꯁꯣꯛꯊꯈ꯭ꯔꯕ ꯑꯃꯨꯛ ꯂꯥꯌꯦꯡꯉꯒꯁꯨ ꯐꯪꯕ ꯌꯥꯏ, ꯂꯝꯆꯠꯅ ꯁꯣꯏꯈ꯭ꯔꯕ ꯑꯃꯨꯛ ꯍꯟꯅ ꯃꯗꯨ ꯃꯦꯟꯈꯠꯄ ꯉꯝꯃꯔꯣꯏꯗꯕꯅꯤ꯫ ꯑꯗꯨꯅ ꯅꯝꯕꯔ 1, ꯂꯥꯏꯔꯤꯛ ꯂꯥꯏꯁꯨ ꯌꯥꯝ ꯄꯥꯎꯕ ꯍꯥꯏꯕꯒꯤ ꯑꯔꯊꯗꯤ ꯍꯥꯏꯔꯤꯕ ꯄꯣꯠꯁꯤꯡ ꯑꯗꯣ ꯂꯥꯏꯔꯤꯛꯇꯨꯒꯤ ꯃꯅꯨꯡꯗ ꯂꯣꯏꯅ ꯌꯥꯎꯕꯅꯤ꯫ ꯃꯗꯨ ꯄꯨꯝꯅꯃꯛꯁꯤꯡꯗꯣ ꯅꯣꯏ ꯈꯪꯉꯨ ꯍꯥꯏꯕꯅꯦꯕ꯫ ꯑꯗꯨꯅ ꯑꯩꯉꯣꯟꯗ ꯂꯣꯏꯁꯤꯜꯂꯛꯄꯗ ꯇꯥꯕꯅꯤꯅꯅꯦ, ꯌꯥꯝ ꯁꯥꯡꯅꯗꯤ ꯉꯥꯡꯅꯤꯡꯕ, ꯍꯦꯛꯇ ꯉꯥꯡꯕ ꯐꯪꯗꯕꯁꯦ ꯃꯁꯤ ꯇꯧꯏ꯫ ꯃꯔꯝꯗꯤ ꯑꯉꯥꯡꯁꯤꯡꯗꯤ ꯉꯁꯥꯏꯒꯤ ꯑꯩꯈꯣꯏꯅ ꯏꯀꯥꯏ ꯈꯨꯝꯅꯗꯣꯔꯤꯕ ꯅꯠꯇ꯭ꯔꯒ ꯃꯣꯏꯗ ꯃꯊꯧꯅꯥ ꯍꯥꯞꯀꯗꯧꯔꯤꯁꯦ, ꯃꯈꯣꯏ ꯃꯗꯨ ꯁꯣꯏꯗꯅꯃꯛꯀꯤ ꯈꯧꯔꯥꯡꯅ ꯉꯥꯏꯔꯝꯒꯅꯤ꯫ ꯑꯗꯨꯗꯒꯤ ꯑꯩꯅ ꯑꯃ ꯍꯧꯖꯤꯛ ꯁꯨꯝ ꯀꯣꯂꯦꯖꯀꯤ ꯋꯥ ꯍꯥꯏꯕꯗꯨꯗ ꯁꯕꯖꯦꯛ ꯃꯌꯥꯝ ꯊꯣꯛꯄ ꯑꯩꯈꯣꯏ ꯑꯣꯖꯥꯅ ꯌꯥꯝ ꯐꯖꯅ ꯑꯦꯛꯁꯄ꯭ꯂꯦꯟ ꯇꯧꯈ꯭ꯔꯦ꯫ ꯁꯕꯖꯦꯛ ꯍꯥꯏꯔꯤꯕꯁꯦ ꯑꯩꯈꯣꯏꯒꯤ ꯃꯇꯝꯗꯗꯤ ꯑꯩꯈꯣꯏꯅ ꯈꯪꯉꯤꯕꯁꯨ, ꯑꯣ, ꯗꯥꯛꯇꯔ, ꯏꯟꯖꯤꯅꯤꯌꯥꯔ, ꯄꯇꯋꯥꯔꯤ, ꯑꯗꯨꯒꯗꯤ ꯁꯤꯄꯥꯏ, ꯄꯨꯂꯤꯁ, ꯑꯣꯖꯥ, ꯃꯁꯤꯒꯤ ꯍꯦꯟꯅ ꯈꯪꯄꯣꯟꯇꯦ꯫ ꯁꯕꯖꯦꯛꯁꯦ ꯇꯝꯕ ꯌꯥꯕꯁꯦ ꯍꯧꯖꯤꯛꯇꯤ ꯃꯈꯜ ꯃꯊꯦꯜ꯫ IIT ꯀꯥꯏꯅ ꯑꯩꯈꯣꯏꯅ ꯇꯝꯕ ꯉꯝꯃꯔꯣꯏꯗꯕ, ꯈꯪꯕ ꯉꯝꯃꯔꯣꯏꯗꯕ ꯆꯠꯂꯨ ꯀꯥꯏꯅ ꯍꯥꯏꯔꯤꯁꯦ, ꯃꯗꯨꯗ ꯇꯦꯂꯔꯤꯡꯒꯤ ꯐꯥꯎ ꯂꯩꯌꯦꯕ, ꯀꯥꯔꯄꯦꯟꯇꯔꯤꯒꯤ ꯐꯥꯎ ꯂꯩꯌꯦꯕ꯫ ꯑꯗꯨ ꯑꯣꯏꯔꯗꯤ ꯑꯩꯈꯣꯏꯅ ꯁꯤ ꯈꯨꯜꯂꯛꯇ ꯃꯤꯁꯇꯔꯤ ꯁꯨꯔꯤꯕꯗꯣ ꯌꯥꯝ ꯍꯟꯊꯅ ꯈꯟꯕ ꯌꯥꯔꯤꯕ꯭ꯔꯥ? IITꯗꯒꯤ ꯀꯥꯔꯄꯦꯟꯇꯔꯤ ꯂꯣꯏꯊꯣꯔꯛꯄ ꯅꯤꯄꯥ ꯑꯃ ꯑꯣꯏꯔꯒꯗꯤ ꯃꯗꯨ ꯀꯔꯤꯅꯣ ꯍꯥꯏꯅ ꯈꯟꯒꯗꯒꯦ? ꯍꯣꯏ, ꯃꯗꯨꯅ ꯍꯧꯖꯤꯛꯇꯤ ꯇꯝꯕ ꯌꯥꯕ, ꯇꯧꯕ ꯌꯥꯕ ꯊꯕꯛꯁꯦ ꯃꯈꯜ ꯃꯊꯦꯜꯗ ꯂꯩꯈ꯭ꯔꯦ꯫ ꯑꯗꯨꯅ ꯅꯣꯏ ꯀꯔꯤꯝꯇ ꯋꯥꯅꯤꯡꯉꯥꯏ ꯂꯩꯇꯦ꯫ ꯍꯩꯅꯗꯕ ꯍꯥꯏꯕꯗꯣ ꯂꯩꯔꯔꯣꯏꯗꯕꯅꯤ꯫ ꯍꯩꯅꯕ ꯄꯣꯠ ꯑꯃꯗ ꯅꯣꯏ ꯃꯤ ꯑꯣꯏꯕ ꯌꯥꯕꯒꯤ ꯃꯆꯥꯛ ꯂꯣꯏꯅ ꯂꯩꯔꯕꯅꯦꯕ꯫ ꯑꯗꯨꯅ ꯅꯈꯣꯏꯅ ꯃꯗꯨ ꯈꯪꯒꯗꯕꯅꯤ꯫ ꯑꯗꯨꯒ ꯑꯃꯅ ꯉꯁꯥꯏꯒꯤ ꯑꯩꯈꯣꯏꯒꯤ ꯍꯧꯖꯤꯛꯇꯤ ꯑꯣꯖꯥꯅꯁꯨ ꯍꯥꯏꯕꯤꯔꯝꯃꯦ, ꯑꯩꯈꯣꯏ ꯑꯄꯤꯛ ꯑꯄꯤꯛꯄ ꯀꯣꯂꯦꯖꯇꯁꯨ ꯇꯧꯗꯕ ꯌꯥꯗꯕ, ꯑꯗꯨꯒ ꯁ꯭ꯀꯨꯜꯒꯨꯝꯕꯒꯗꯤ ꯑꯗꯨ ꯑꯩ ꯈꯪꯖꯗ꯭ꯔꯦ꯫ ꯑꯗꯣ ꯃꯣꯏꯅ ꯐꯥꯎꯟꯗꯦꯁꯟ ꯀꯣꯔꯁ ꯍꯥꯏꯅ ꯑꯃ ꯍꯥꯞꯆꯤꯟꯕꯅꯦ꯫ ꯐꯥꯎꯟꯗꯦꯁꯟ ꯀꯣꯔꯁꯁꯦ ꯑꯣꯖꯥ ꯄꯨꯝꯅꯃꯛꯅ ꯇꯥꯛꯄ ꯉꯝꯗꯦꯕ꯫ ꯃꯔꯝꯗꯤ ꯏꯪꯂꯤꯁꯁꯨ, ꯖꯣꯒ꯭ꯔꯥꯐꯤꯁꯨ, ꯍꯤꯁꯇ꯭ꯔꯤꯁꯨ, ꯄꯣꯜ ꯁꯥꯏꯟꯁꯁꯨ, ꯏꯀꯣꯅꯣꯃꯤꯛꯁꯨ ꯈꯪꯕ ꯌꯥꯝꯅ ꯑꯍꯟ ꯑꯣꯏꯔꯕ ꯑꯣꯖꯥꯁꯤꯡꯅ ꯐꯥꯎꯟꯗꯦꯁꯟ ꯀꯣꯔꯁꯁꯦ ꯇꯥꯛꯍꯜꯂꯦ꯫ ꯁꯕꯖꯦꯛ ꯄꯨꯝꯅꯃꯛꯀꯤ ꯅꯣꯂꯦꯖ ꯄꯤꯕ ꯇꯧ꯫ ꯍꯥꯏꯔꯤꯕ ꯉꯁꯥꯏꯒꯤ ꯀꯥꯎꯟꯁꯤꯂꯤꯡꯒꯤ ꯃꯛ ꯄꯤꯗ꯭ꯔꯒꯁꯨ ꯐꯥꯎꯟꯗꯦꯁꯟꯗ ꯑꯉꯥꯡꯁꯤꯡꯗ ꯈꯔ ꯑꯩꯈꯣꯏꯒꯤ ꯅꯣꯂꯦꯖꯁꯦ ꯄꯤꯅꯕ ꯍꯣꯠꯅꯩ꯫ ꯑꯗꯨꯕꯨ ꯑꯩꯈꯣꯏ ꯑꯆꯧꯕ ꯀꯣꯂꯦꯖꯇꯗꯤ, ꯑꯩꯈꯣꯏ ꯖꯤꯁꯤ ꯀꯣꯂꯦꯖꯇꯒꯗꯤ ꯑꯗꯨꯝ ꯃꯥꯒꯤ ꯀꯦꯔꯤꯌꯔ ꯒꯥꯏꯗꯦꯟꯁꯁꯦ ꯑꯩꯈꯣꯏ ꯑꯗꯨꯝ ꯌꯥꯝ ꯇꯠꯇꯅꯁꯨ ꯇꯧꯕꯅꯤ꯫ ꯑꯗ ꯑꯩ ꯑꯉꯥꯡꯁꯤꯡꯗ ꯖꯤꯁꯤ ꯀꯣꯂꯦꯖ ꯇꯝꯕꯗꯤ ꯃꯗꯣ ꯑꯩꯅ ꯂꯩꯔꯤꯉꯩ ꯃꯇꯝꯗꯗꯤꯅꯦ, ꯍꯥꯏꯔꯤꯕ ꯀꯦꯔꯤꯌꯔ ꯒꯥꯏꯗꯦꯟꯁꯀꯁꯦ ꯉꯁꯥꯏ ꯑꯣꯖꯥ ꯍꯥꯏꯈꯤꯗꯨꯅꯤ꯫ ꯑꯩꯗꯤ ꯌꯥꯝ ꯇꯣꯏꯅ ꯆꯍꯤ 33 ꯖꯤꯁꯤ ꯀꯣꯂꯦꯖ ꯂꯩꯕ ꯊꯦꯡꯅꯔꯦ꯫ ꯁꯔꯁꯋꯇꯤ ꯄꯨꯖꯥꯗ ꯃꯌꯥꯡ ꯃꯆꯥꯁꯤꯡꯗꯨꯅ ꯂꯥꯡꯉꯤꯕꯗꯣ ꯑꯩꯈꯣꯏꯒꯤ ꯃꯤꯇꯩ ꯃꯆꯥꯁꯤꯡꯁꯨ ꯌꯥꯎꯕꯤꯌꯨ, ꯂꯥꯡꯕꯤꯌꯨ ꯁꯤꯅꯦꯕ꯫ ꯑꯩꯈꯣꯏ ꯉꯥꯛꯇ ꯄꯨꯜꯂꯒ ꯂꯝ ꯍꯦꯜꯂꯤꯗꯣ, ꯃꯣꯏꯒꯤ ꯃꯔꯛꯇꯨꯒ ꯌꯥꯎꯔꯒ ꯂꯝ ꯍꯦꯜꯂꯗꯤ ꯑꯩ ꯌꯥꯝ ꯅꯨꯡꯉꯥꯏꯒꯗꯕ, ꯃꯌꯥꯝꯁꯨ ꯅꯨꯡꯉꯥꯏꯅꯤ ꯍꯥꯏꯅ ꯈꯜꯂꯦ꯫ ꯍꯣꯔꯦꯟ ꯑꯩꯈꯣꯏꯒꯤ ꯃꯉꯥꯈꯛ ꯂꯩꯕꯗꯣ, ꯃꯗꯨꯗꯗꯤ ꯃꯣꯏꯅ ꯉꯥꯡꯉꯤꯕ ꯑꯀꯥꯝ ꯄꯦꯠꯁꯦ, ꯀꯔꯤ ꯍꯥꯏꯅꯤ, ꯑꯩꯈꯣꯏ ꯊꯩꯔꯒ ꯆꯠꯂꯦ꯫ ꯍꯧꯖꯤꯛꯇꯤ ꯑꯣꯖꯥꯅ ꯂꯝꯕꯤ ꯆꯠꯄꯗꯅꯦ, ꯃꯣꯏꯅ ꯍꯨꯝꯗꯨꯅ ꯂꯥꯛꯄꯁꯦ ꯑꯩꯈꯣꯏꯅ ꯊꯩꯊꯗ꯭ꯔꯒꯗꯤꯕ ꯑꯗꯨꯝ ꯆꯦꯟꯈꯤꯗꯣꯔꯤ ꯖꯥꯠꯅꯤ꯫ ꯃꯁꯤ ꯑꯩꯈꯣꯏ ꯁ꯭ꯀꯨꯜꯁꯤꯡꯗ ꯑꯣꯖꯥ ꯑꯣꯏꯕꯁꯨ ꯑꯗꯨꯝ ꯈꯪꯕꯤꯔꯝꯅꯤ, ꯃꯇꯝꯗꯨꯒꯤ ꯖꯨꯛꯇꯣ ꯅꯠꯇ꯭ꯔꯦ꯫ ꯃꯔꯝꯗꯤ ꯑꯩ ꯑꯦꯛꯖꯥꯝꯄꯜ ꯑꯃ ꯄꯤꯖꯒꯦꯀꯣ꯫ ꯑꯩꯈꯣꯏ ꯀꯣꯂꯦꯖꯇ ꯀꯣꯃꯔꯁꯀꯤ ꯑꯣꯖꯥ ꯑꯃ ꯂꯩ, ꯌꯥꯝ ꯀꯟꯊꯤꯕ ꯃꯇꯝ ꯑꯃ꯫ ꯑꯩꯅ ꯃꯉꯣꯟꯗ ꯑꯩ ꯀꯣꯟꯅꯕꯨꯗꯤ ꯉꯥꯡꯉꯦ, ꯑꯩꯈꯣꯏꯒꯤ ꯖꯨꯅꯤꯌꯔꯅꯦ꯫ ꯀꯣꯂꯦꯖꯀꯤ ꯒꯦꯠꯁꯤꯗ ꯑꯉꯥꯡ ꯑꯃ ꯕꯤꯔꯤ, ꯆꯨꯔꯨꯞ ꯊꯛꯖꯥꯠꯅꯤ꯫ ꯑꯉꯥꯡꯁꯦ, ꯑꯣꯖꯥꯁꯦ ꯗꯤꯁꯤꯄ꯭ꯂꯤꯟ ꯌꯥꯝ ꯂꯩꯕ, ꯑꯗꯨꯒꯨꯝꯕ ꯎꯕꯒꯁꯦ ꯌꯥꯗꯕ, ꯃꯈꯟꯗꯤ ꯐꯠꯇꯕ ꯍꯥꯏꯇꯥꯔꯦ꯫ ꯑꯉꯥꯡꯗꯨꯒ ꯆꯠꯇꯅ, ꯑꯉꯥꯡꯗꯨꯅ ꯃꯍꯥꯛꯅ ꯆꯪꯕꯗꯨꯗ ꯑꯉꯥꯡꯗꯣ ꯆꯨꯔꯨꯞꯇꯣ ꯃꯌꯥꯗ ꯎꯝꯖꯟꯈ꯭ꯔꯕꯖꯥꯠꯅꯤꯅ꯫ ꯑꯗꯨ ꯑꯣꯖꯥꯗꯨꯅ ꯐꯠꯇ꯭ꯔꯤꯁꯨ ꯎꯝꯖꯟꯈ꯭ꯔꯗꯤ ꯃꯥ ꯍꯟꯗꯣꯛꯑ ꯆꯠꯂꯣꯗꯅ꯫ ꯃꯥꯅ ꯑꯃꯨꯛ ꯑꯉꯝ ꯇꯥꯉꯩꯒꯤ ꯑꯉꯥꯡꯗꯨꯒꯤ ꯒꯂꯥꯗꯨꯒ ꯗꯣꯛ ꯄꯥꯏꯔꯨꯔꯦꯅ꯫ ꯑꯉꯥꯡꯗꯨꯅ ꯃꯃꯥꯏꯗꯨ ꯆꯨꯔꯨꯞ ꯐꯨꯜ ꯑꯃ ꯀꯥꯝꯁꯤꯜꯂꯦꯅ꯫ ꯀꯣꯂꯦꯖꯇꯨꯒ ꯑꯆꯧꯕ ꯗꯣꯔꯕꯥꯔ ꯑꯃ ꯊꯣꯛꯑꯦ꯫ ꯄ꯭ꯔꯤꯟꯁꯤꯄꯥꯜꯁꯤꯅ ꯍꯥꯏꯔꯦ ꯑꯩꯉꯣꯟꯗ, ꯃꯣꯏꯅ ꯑꯩꯁꯦ ꯑꯌꯥꯝꯕ ꯃꯇꯝꯗ ꯃꯣꯏꯅ ꯍꯁꯟ ꯔꯥꯖꯥ ꯍꯥꯏꯅ ꯀꯧꯏ꯫ ꯑꯗꯨꯒꯨꯝꯕ ꯈꯠꯅ ꯆꯩꯅꯕ ꯕꯤꯆꯥꯔꯁꯦ ꯑꯩꯇꯅ ꯑꯗꯨꯝ ꯇꯧꯏ꯫ ꯑꯩ ꯂꯣꯏꯁꯜꯂꯦ꯫ ꯂꯣꯏꯁꯜꯂꯒ ꯑꯉꯥꯡꯗꯨꯒꯤ ꯃꯊꯛꯇ ꯑꯆꯧꯕ ꯑꯦꯛꯁꯟ ꯂꯧꯁꯤꯅꯦꯕ ꯑꯣꯖꯥ ꯃꯌꯥꯝ ꯍꯥꯏꯔꯤꯁꯤꯅ꯫ ꯑꯩꯅ ꯍꯥꯏꯔꯦ, ꯑꯉꯥꯡꯁꯨ ꯂꯥꯟꯗꯦ, ꯑꯣꯖꯥꯁꯨ ꯂꯥꯟꯗꯦ꯫ ꯇꯧꯕꯇꯕꯨ ꯍꯧꯖꯤꯛꯀꯤ ꯂꯩꯔꯤꯕ ꯁꯃꯥꯖꯀꯤ ꯇ꯭ꯔꯦꯟꯁꯦ ꯃꯁꯤꯅ ꯑꯩꯈꯣꯏ ꯃꯥꯡꯍꯜꯂꯤꯕꯅꯤ ꯑꯉꯥꯡꯁꯦ꯫ ꯑꯗꯣ ꯑꯣꯖꯥ ꯅꯪꯁꯨ ꯋꯥꯗꯤ ꯋꯥꯔꯧꯅꯨ꯫ ꯃꯤꯅ ꯃꯆꯤꯟꯗ ꯎꯝꯁꯤꯟꯈ꯭ꯔꯕꯗꯣ ꯅꯪꯕꯨ ꯑꯣꯅꯔ ꯄꯤꯔꯕꯅꯤ, ꯑꯗꯨꯐꯥꯎ ꯈꯤꯇꯪꯒꯤ ꯅꯪꯅ ꯍꯦꯟꯖꯜꯂꯨꯔꯗꯤ ꯑꯣꯖꯥꯅꯦ ꯍꯥꯏꯗꯅ ꯆꯣꯞꯄ ꯇꯥꯕꯅꯦꯕ꯫ ꯃꯤ ꯃꯔꯩꯗꯣ ꯄꯣꯛꯇꯣꯔꯦ, ꯑꯗꯣ ꯑꯩ ꯀꯩꯗꯧꯗꯣꯏꯅꯣ? ꯀꯥꯝꯖꯟ ꯃꯟꯖꯟꯕ ꯎꯄꯥꯏ ꯂꯩꯇꯦꯕ꯫ ꯃꯥ ꯈꯟꯕ ꯇꯥꯕꯅꯦꯕ꯫ ꯑꯣ, ꯑꯩꯕꯨ ꯃꯥꯅ ꯑꯣꯅꯔ ꯇꯧꯔꯦ, ꯏꯀꯥꯏꯈ꯭ꯔꯦ, ꯂꯣꯠꯁꯤꯟꯈ꯭ꯔꯦ ꯍꯥꯏꯔꯒꯗꯤ ꯍꯟꯗꯣꯛꯀꯗꯕꯅꯦꯕ꯫ ꯑꯗꯨ ꯑꯣꯏꯔꯗꯤ ꯃꯍꯥꯛꯄꯨ ꯁꯣꯝꯃꯥꯟ ꯐꯪꯒꯗꯕꯅꯦꯕ꯫ ꯑꯗꯨ ꯅꯠꯇ꯭ꯔꯒꯗꯤ ꯍꯧꯖꯤꯛ ꯃꯃꯥꯏꯗ ꯃꯇꯤꯟꯁꯨ ꯇꯩꯔꯦ, ꯑꯗꯩ ꯆꯨꯔꯨꯞꯁꯨ ꯇꯩꯔꯦ, ꯀꯥꯟꯅꯔꯕ ꯑꯗꯨꯅꯤ꯫ ꯑꯗꯨꯅ ꯃꯁꯤ ꯑꯅꯤꯃꯛ ꯂꯥꯟꯗꯦ, ꯑꯅꯤꯃꯛ ꯆꯨꯝꯃꯤ꯫ ꯑꯗꯨꯅ ꯃꯁꯤ ꯄꯥꯅꯤꯁꯃꯦꯟ ꯄꯤꯕꯒꯤ ꯊꯕꯛꯁꯦ ꯇꯧꯕꯤꯅꯨ ꯍꯥꯏꯅ ꯑꯩꯅ ꯄ꯭ꯔꯣꯇꯦꯁ ꯇꯧꯏ ꯍꯥꯏꯕ꯫ ꯃꯌꯥꯝ ꯋꯥꯗꯣ ꯑꯩꯅ ꯑꯦꯛꯁꯄ꯭ꯂꯦꯟ ꯇꯧꯔ ꯀꯧꯕꯅꯤꯅ ꯑꯣꯖꯥ ꯈꯔ ꯑꯃꯁꯨ ꯃꯁꯤ ꯆꯨꯝꯃꯤꯅ ꯆꯨꯝꯃꯤ, ꯃꯥ ꯑꯗꯨ ꯌꯧꯔꯗꯤ ꯍꯧꯖꯤꯛ ꯑꯗꯨꯅ ꯑꯩꯈꯣꯏ ꯂꯝꯕꯤ ꯆꯠꯄꯁꯨ ꯉꯥꯏ꯫ ꯑꯗꯨꯅ ꯑꯩꯈꯣꯏꯅ ꯊꯩꯗꯣꯛꯇ꯭ꯔꯒꯗꯤꯕ ꯍꯨꯝꯃꯒ ꯄꯨꯈꯤꯗꯣꯏ ꯖꯥꯠꯅꯤ꯫ ꯑꯗꯨꯅ ꯑꯩꯈꯣꯏꯗꯤ ꯃꯤꯁꯨ ꯃꯤꯆꯥꯎ ꯅꯠꯇꯕꯅꯤꯅꯕ꯫ ꯑꯗꯣ ꯌꯥꯝ ꯑꯣꯟꯊꯣꯛ ꯑꯣꯟꯊꯣꯛꯄ ꯃꯤ ꯏꯁꯦꯡ ꯁꯦꯡꯕ ꯌꯥꯝꯅ ꯍꯧꯖꯤꯛꯀꯤ ꯅꯍꯥꯔꯣꯜꯗꯤ꯫ ꯑꯗꯣ ꯑꯩꯅ ꯍꯥꯏꯅꯤꯡꯉꯤꯕꯁꯦ, ꯑꯗꯨꯃꯥꯏꯅ ꯃꯊꯧꯅꯥ ꯂꯩꯒꯗꯕ ꯑꯣꯏꯔꯒꯗꯤ ꯑꯩꯈꯣꯏ ꯃꯤꯇꯩ ꯃꯔꯛꯇ ꯑꯣꯏꯕꯤꯅꯨ, ꯃꯌꯥꯡꯒꯤ ꯃꯔꯛꯇꯁꯨ ꯌꯥꯎꯔꯒ ꯃꯗꯨ ꯑꯣꯏꯔꯛꯎ ꯁꯤꯅꯤꯗ ꯑꯩꯅ ꯍꯥꯏꯅꯤꯡꯉꯤꯁꯦ, ꯉꯁꯥꯏ ꯑꯣꯖꯥꯅ ꯍꯥꯏꯈꯤꯕ ꯋꯥꯗꯣ ꯄꯨꯁꯜꯂꯒ꯫ ꯑꯗꯨꯅ ꯍꯧꯖꯤꯛ ꯅꯈꯣꯏꯅ ꯑꯉꯥꯡ ꯑꯃ, ꯃꯥ GC ꯀꯣꯂꯦꯖꯇ ꯇꯝꯃꯤ ꯍꯥꯏꯕꯗꯨꯒꯅꯤꯀꯣ ꯑꯩ ꯍꯥꯏꯔꯤꯕꯁꯦ, ꯑꯩ ꯃꯉꯣꯟꯗ ꯍꯥꯏꯕ ꯉꯝꯕꯒꯤ ꯔꯥꯏꯠ ꯂꯩ ꯍꯥꯏꯅ ꯍꯥꯏꯔꯤꯅꯤ꯫ ꯃꯔꯝꯗꯤ ꯃꯥꯅ ꯍꯥꯏꯈꯤꯕꯗꯣ ꯑꯩ ꯏꯀꯥꯏꯌꯦꯕ꯫ ꯃꯥ ꯍꯥꯏ, ꯀꯔꯤ ꯍꯥꯏ? ꯑꯣꯖꯥꯅ ꯀꯩꯅꯣꯝ ꯍꯪꯉꯦꯕ, ꯃꯥꯅ ꯍꯥꯏꯌꯦꯕ, "ꯈꯪꯗꯦꯕꯣ꯫" ꯕꯣ ꯍꯥꯏꯔꯤꯕ ꯋꯥꯗꯣ, ꯕꯣ ꯍꯥꯏꯔꯤꯕ ꯋꯥꯗꯣ ꯀꯅꯥꯗ ꯇꯣꯞꯀꯅꯤ? ꯑꯩ GC ꯀꯣꯂꯦꯖꯇ ꯑꯣꯖꯥ ꯑꯃ ꯑꯣꯏꯔꯛꯄꯗꯒꯤ GC ꯀꯣꯂꯦꯖꯇ ꯁꯥꯇ꯭ꯔ ꯑꯃꯅ ꯁꯨꯃꯥꯏꯅ ꯈꯨꯝꯃꯛꯄꯗꯨꯒ ꯑꯩ ꯏꯀꯥꯏꯗꯅ ꯑꯩ ꯍꯥꯏꯕꯅꯤꯀꯣ, ꯋꯥꯔꯧꯅꯨ꯫ ꯕꯣ ꯍꯥꯏꯔꯤꯕ ꯋꯥꯁꯦ ꯇꯞꯁꯟꯕ ꯇꯥꯔꯗꯤ ꯏꯈꯥ ꯊꯪꯕ ꯑꯉꯥꯡꯗ ꯍꯥꯏꯒꯗꯕꯅꯦ꯫ ꯏꯊꯛ ꯊꯪꯕ ꯑꯣꯖꯥꯒꯨꯝꯕꯗ ꯕꯣ ꯍꯥꯏꯕ ꯋꯥꯁꯦ ꯀꯩꯗꯧꯉꯩꯗ ꯇꯞꯄꯣꯏꯗꯕꯅꯤ꯫ ꯏꯕꯣ ꯍꯥꯏꯕ ꯋꯥꯁꯦ ꯏꯊꯛ ꯊꯣꯡꯕꯗ ꯑꯍꯟꯁꯤꯡꯅ ꯀꯅꯥ, ꯑꯁꯤꯗ ꯐꯝꯃꯤꯕ ꯑꯍꯟꯁꯤꯡꯁꯦ ꯃꯊꯛ ꯊꯣꯡꯕꯗ ꯏꯕꯣ ꯍꯥꯏꯅ ꯑꯃ ꯁꯤꯖꯤꯟꯅꯔꯝꯃꯕ꯫ ꯑꯉꯥꯡꯗꯗꯤ, ꯑꯉꯥꯡꯗ ꯇꯣꯝꯕ ꯏꯕꯣ, ꯆꯥꯎꯕ ꯏꯕꯣ ꯍꯥꯏꯔꯝꯒꯅꯦꯕ꯫ ꯈꯨꯔꯥꯏ ꯏꯕꯣ ꯍꯥꯏꯔꯝꯃꯣꯏꯕ꯫ ꯏꯄꯟ ꯏꯕꯣ ꯍꯥꯏꯔꯝꯃꯣꯏꯕ꯫ ꯃꯗꯨꯅꯅꯤ ꯊꯛꯁꯤ ꯈꯥꯁꯤ ꯍꯥꯏꯕꯁꯦ꯫ ꯊꯛꯇ ꯂꯩꯕ ꯑꯍꯜ ꯂꯃꯟꯗꯣ, ꯃꯗꯨꯗꯁꯨ ꯀꯃꯥꯏꯅ ꯋꯥꯉꯥꯡ ꯁꯉꯥꯡ ꯇꯧꯅꯤ, ꯈꯥꯗ ꯂꯩꯕ ꯑꯩꯒꯤ ꯏꯆꯥ ꯏꯅꯥꯎꯁꯤꯡꯗꯣ, ꯃꯗꯨꯗꯁꯨ ꯀꯃꯥꯏꯅ ꯋꯥꯉꯥꯡ ꯁꯉꯥꯡ ꯇꯧꯅꯤ ꯍꯥꯏꯕꯗꯣ, ꯃꯗꯨꯁꯨ ꯈꯪꯕ ꯇꯉꯥꯏ ꯐꯗꯦ ꯁꯤꯅꯤꯗ ꯑꯩꯅ ꯍꯥꯏꯖꯅꯤꯡꯉꯤꯁꯦ꯫ ꯑꯗꯨꯅ ꯑꯦꯅꯤꯋꯦ, ꯌꯥꯝ ꯐꯩ꯫ ꯑꯗꯣ ꯃꯥ ꯍꯧꯖꯤꯛꯀꯤ ꯅꯣꯏ GC ꯀꯣꯂꯦꯖꯇ ꯇꯝꯃꯕꯅꯤꯅ, ꯍꯥꯌꯔ ꯁꯦꯀꯦꯟꯗꯔꯤ ꯂꯥꯜꯂꯕꯅꯤꯅ, ꯑꯣꯖꯥꯅ ꯍꯥꯏꯔꯝꯕ ꯁꯖꯦꯁꯟꯗꯣ ꯌꯥꯝ ꯐꯖꯕ, NDAꯒꯤ ꯄ꯭ꯔꯤꯄꯦꯔꯦꯁꯟꯒ ꯍꯥꯏꯔꯤꯗꯣ, GC ꯀꯣꯂꯦꯖꯇ NCC ꯂꯩꯕꯅꯦ꯫ ꯑꯩꯁꯦ NCCꯒꯤꯁꯨ ꯑꯣꯐꯤꯁꯥꯔ ꯑꯣꯏꯔꯝꯃꯤꯕꯅꯦ꯫ ꯑꯣꯜ ꯑꯁꯥꯝꯗ ꯑꯩ NCCꯒꯤ ꯑꯣꯐꯤꯁꯥꯔꯗ ꯁꯤꯅꯤꯌꯔ ꯃꯣꯁ ꯑꯣꯏꯅ ꯑꯩ ꯔꯤꯇꯥꯌꯔ ꯑꯣꯏꯕꯅꯦ꯫ ꯑꯩꯒꯤ ꯏꯈꯨꯠꯇꯒꯤ ꯍꯧꯖꯤꯛ ꯐꯨꯜ ꯀꯔꯅꯦꯜ ꯅꯟꯗꯆꯥꯟ, ꯅꯟꯗꯆꯥꯟꯗ ꯁꯣꯍꯤꯠꯀꯤ ꯔꯤꯀꯣꯃꯦꯟ ꯇꯧꯔꯤꯕ ꯁꯨꯅꯤꯜ ꯎꯄꯥꯙ꯭ꯌꯥꯌ ꯍꯥꯏꯔꯤꯕ ꯀꯔꯅꯦꯜꯗꯣ ꯑꯩꯒꯤ NCCꯒꯤ ꯀꯦꯗꯦꯠꯅꯦ꯫ SSBꯗꯒꯤ ꯁꯤꯂꯦꯛꯁꯟ ꯐꯪꯉꯒ C certificate pass ꯇꯧꯔꯒꯗꯤ SSBꯗ ꯔꯤꯇꯦꯟ ꯄꯔꯤꯈꯥ ꯌꯥꯎꯗꯦ, ꯗꯥꯏꯔꯦꯛ ꯚꯥꯏꯚꯥ ꯆꯥꯟꯁ ꯐꯪꯕꯅꯦꯕ꯫ ꯑꯗꯨꯗꯒꯤ ꯆꯠꯂꯒ ꯃꯍꯥꯛꯁꯦ ꯃꯊꯪ ꯃꯊꯪ ꯀꯥꯈꯤꯗꯅ ꯃꯍꯥꯛ ꯃꯇꯝꯗꯨꯗ ꯀꯔꯅꯦꯜ ꯀꯥꯗ꯭ꯔꯤ, ꯃꯦꯖꯔ, ꯁꯤꯅꯤꯌꯔ ꯃꯦꯖꯔ ꯑꯣꯏꯅ ꯃꯥꯒꯤ ꯌꯨꯅꯤꯠꯇꯒꯤ ꯅꯟꯗꯆꯥꯟꯁꯦ ꯁꯍꯤꯗꯀꯤ ꯗꯤꯀ꯭ꯂꯦꯌꯔ ꯇꯧꯔꯝꯗꯥꯏꯁꯤꯒ ꯑꯩꯉꯣꯟꯗ ꯐꯣꯟ ꯇꯧꯔꯛꯑꯦꯕ ꯁꯨꯅꯤꯜ ꯎꯄꯥꯙ꯭ꯌꯥꯌꯁꯤꯅ, "ꯁꯥꯔ, ꯌꯥꯝ ꯅꯨꯡꯉꯥꯏꯕ ꯄꯥꯎ ꯑꯃ ꯂꯩꯔꯦ꯫ ꯑꯣꯖꯥ ꯑꯩꯈꯣꯏꯒꯤ ꯃꯩꯇꯩ ꯃꯆꯥ ꯑꯃ ꯂꯈꯤꯄꯨꯔꯒꯤ ꯑꯁꯨꯃꯥꯏꯅ ꯇꯧꯅ ꯑꯩꯅ ꯔꯤꯀꯣꯃꯦꯟ ꯇꯧꯕꯒꯤ ꯑꯩꯉꯣꯟꯗ ꯗꯥꯏꯇ ꯄꯤꯔꯛꯏ꯫ ꯃꯁꯤ ꯑꯣꯖꯥꯗ ꯑꯩ ꯈꯪꯍꯟꯖꯔꯤꯕꯅꯤ꯫ ꯑꯩꯅ ꯑꯣꯖꯥꯒꯤ ꯃꯈꯥꯗꯒꯤ NCC ꯇꯧꯔꯛꯄꯒꯤ ꯑꯩ ꯂꯃꯟ ꯁꯤꯡꯕ ꯍꯥꯏꯗꯣ ꯑꯣꯏꯔꯦ" ꯍꯥꯏꯅ ꯃꯥ ꯑꯩꯉꯣꯟꯗ ꯈꯪꯍꯜꯂꯦ꯫ ꯑꯩꯅ ꯃꯉꯣꯟꯗ ꯒ꯭ꯔꯦꯠꯐꯨꯜ ꯇꯧꯏꯁꯦ, ꯍꯔꯥꯎꯋꯦ, ꯅꯨꯡꯉꯥꯏꯌꯦꯕ꯫ ꯑꯗꯨꯅ ꯅꯪꯅ ꯅꯁꯥ ꯅꯎ ꯐꯕꯅꯤ, ꯅꯣꯏꯗꯤ NCC ꯂꯧꯕ ꯌꯥꯏ꯫ ꯑꯥꯔꯃꯤ ꯀꯃꯤꯁꯟ ꯑꯣꯐꯤꯁꯥꯔ ꯑꯣꯏꯕ ꯇꯥꯔꯒꯗꯤ NCC ꯂꯧꯔꯒꯗꯤ, NCCꯗ ꯍꯥꯏ ꯁ꯭ꯀꯨꯜ ꯂꯦꯚꯦꯜꯗ ꯂꯩꯔꯒꯗꯤ A certificate ꯀꯧꯕꯅꯤ꯫ ꯍꯥꯏ ꯁ꯭ꯀꯨꯜ ꯂꯦꯚꯦꯜꯗ ꯊꯥꯒꯗꯕ ꯄꯔꯤꯈꯥꯁꯤꯅ A certificate ꯀꯧꯕꯅꯤ꯫ ꯀꯣꯂꯦꯖꯀꯤ ꯂꯦꯚꯦꯜꯗ ꯌꯧꯔꯒꯗꯤ B certificate, ꯑꯃꯁꯨꯡ C certificate ꯍꯥꯏꯅ ꯂꯩꯕꯅꯤ꯫ B pass ꯇꯧꯗ꯭ꯔꯒꯗꯤ C ꯊꯥꯕ ꯌꯥꯔꯣꯏ꯫ C ꯀꯔꯤꯒꯨꯝꯕ ꯄꯥꯁ ꯇꯧꯔꯒꯗꯤ ꯅꯈꯣꯏ SSBꯗ ꯗꯥꯏꯔꯦꯛ SSBꯒꯤ ꯀꯃꯤꯁꯟꯗ ꯔꯤꯇꯦꯟ ꯄꯔꯤꯈꯥ ꯌꯥꯎꯔꯔꯣꯏ, ꯚꯥꯏꯕꯥꯗꯒꯤ ꯍꯧꯔꯒ ꯅꯪ ꯊꯦꯡꯅꯕ ꯌꯥꯕ ꯇꯧꯔꯒ ꯅꯪ ꯅꯔꯥꯏꯕꯛ ꯐꯅ ꯈꯜꯂꯒꯗꯤ꯫ ꯑꯗꯨꯅ ꯑꯩꯈꯣꯏꯒꯤ ꯊꯦꯡꯅꯥꯗꯒꯤ ꯑꯉꯥꯡ ꯑꯃ NCC ꯂꯧꯏ꯫ ꯅꯨꯄꯤ ꯃꯉꯥꯒꯤ ꯃꯅꯨꯡꯗ ꯅꯨꯄꯥ ꯃꯇꯣꯝꯇꯅꯤ꯫ ꯃꯄꯥꯗꯣ ꯑꯩꯒꯤ ꯏꯃꯥꯟꯅꯕꯅꯤ, ꯔꯥꯖꯦꯟꯗ꯭ꯔꯣ ꯍꯥꯏꯗꯅ꯫ ꯃꯥ NCC ꯂꯧꯔꯒ C certificate pass ꯇꯧꯔꯒ SSBꯗ ꯁꯤꯂꯦꯛꯁꯟ ꯐꯪꯗꯅ ꯍꯧꯖꯤꯛ ꯃꯍꯥꯛ ꯇ꯭ꯔꯦꯅꯤꯡ ꯂꯣꯏꯕꯒꯤ ꯄꯣꯖꯤꯁꯟꯗ ꯂꯩꯔꯦ꯫ ꯑꯗꯣ ꯃꯄꯥꯅ ꯍꯥꯏ, "ꯕꯣꯟꯙꯨ, ꯏꯆꯥꯅꯨꯄꯥꯁꯦ ꯃꯇꯣꯝꯇꯅꯤ, ꯁꯤ ꯁꯤꯂꯦꯛꯁꯟꯗꯤ ꯐꯪꯉꯦ, ꯆꯠꯈꯤꯗꯣꯔꯦ, ꯀꯃꯥꯏꯅ?" ꯑꯩꯅ, "100 ꯄꯣꯔꯁꯨ ꯑꯃ ꯄꯣꯔꯁꯨ ꯆꯞ ꯃꯥꯟꯅꯕꯅꯤ, ꯀꯔꯤꯒꯨꯝꯕ ꯁꯤꯒꯗꯧ ꯂꯩꯔꯗꯤꯅꯦ ꯑꯗꯨꯝ ꯎꯅꯔꯒ ꯁꯤꯗꯣꯏꯅꯤ꯫ ꯂꯥꯏꯕꯛꯇ ꯇꯝꯗ꯭ꯔꯒꯗꯤꯅ ꯌꯨꯝꯗ ꯂꯩꯕ ꯃꯤꯗꯨꯁꯨ ꯑꯗꯨꯝ ꯎꯅꯗꯅ ꯑꯗꯨꯝ ꯁꯤꯗꯣꯔꯤꯃꯤ꯫ ꯑꯗꯨꯒꯤꯗꯃꯛꯇ ꯀꯔꯤꯝ ꯈꯜꯂꯨꯅꯨ" ꯍꯥꯏꯅ ꯑꯩꯅ ꯃꯉꯣꯟꯗ ꯐꯥꯒꯤ ꯇꯧꯋꯦ꯫ ꯑꯗꯣ ꯑꯦꯅꯤꯋꯦ, ꯑꯗꯨꯃꯥꯏꯅ ꯇꯧꯈꯤ꯫ ꯑꯗꯨꯅ ꯑꯗꯨꯒꯨꯝꯕ ꯈꯨꯗꯣꯡꯆꯥꯕ ꯂꯩꯕꯅꯤ, ꯃꯗꯨ ꯑꯩ ꯇꯧꯍꯟꯖꯅꯤꯡꯉꯤ, ꯃꯗꯨ ꯇꯧꯕꯤꯌꯨ ꯍꯥꯏꯅ ꯈꯜꯂꯤ꯫ ꯑꯗꯨꯅ ꯉꯁꯥꯏꯒꯤ ꯅꯈꯣꯏꯅ ꯑꯣꯖꯥ ꯑꯃꯅꯁꯨ ꯍꯥꯏꯔꯝꯃꯦ, ꯄꯥꯔꯁꯦꯟꯇꯦꯖꯇ ꯅꯣꯏ ꯌꯥꯝ ꯕꯦꯁ ꯇꯧꯅꯨ꯫ ꯑꯩ ꯌꯥꯝ ꯊꯦꯡꯅꯔꯦ, ꯃꯔꯝꯗꯤ GC ꯀꯣꯂꯦꯖꯇ ꯑꯩ ꯀꯣꯟꯐꯤꯗꯦꯟꯁꯤꯌꯦꯜꯗ ꯄꯔꯤꯈꯥꯒꯤ ꯃꯔꯝꯗꯇ ꯑꯩꯁꯦ ꯆꯍꯤ 10 ꯍꯦꯟꯅ ꯊꯕꯛ ꯄꯨꯔꯝꯃꯦꯕ, ꯑꯔꯣꯟ ꯑꯊꯨꯞ ꯃꯌꯥꯝꯒꯤ ꯃꯔꯝꯗ꯫ ꯑꯗꯨꯅ ꯑꯩꯈꯣꯏ ꯌꯥꯝ ꯎꯕ ꯐꯪꯉꯦ꯫ ꯑꯗꯨꯒ ꯑꯦꯗꯃꯤꯁꯟꯗꯁꯨ ꯑꯩ ꯆꯍꯤ 7-8 ꯑꯩ ꯑꯦꯗꯃꯤꯁꯟ ꯀꯃꯤꯇꯤꯒꯤ ꯀꯣꯑꯣꯔꯗꯤꯅꯦꯇꯔ, ꯀꯟꯚꯦꯅꯔ ꯑꯣꯏꯅ ꯂꯩꯔꯝꯃꯤ꯫ ꯑꯗꯨꯅ ꯑꯩꯈꯣꯏ ꯃꯤꯇꯩ ꯃꯆꯥꯁꯤꯡꯗꯤ ꯏꯁꯦꯡ ꯁꯦꯡꯅ ꯃꯁꯤ ꯋꯥꯔꯧꯕꯤꯅꯨ, 60%ꯕꯨ ꯐꯪꯉꯕ, ꯁꯦꯀꯦꯟ ꯗꯤꯕꯤꯖꯟꯕꯨ ꯄꯥꯁ ꯇꯧꯔꯕ, ꯁꯥꯏꯟꯁ ꯍꯦꯛꯇ ꯉꯥꯎꯋꯦꯕ, ꯁꯥꯏꯟꯁ ꯍꯦꯛꯇ ꯉꯥꯎꯋꯦꯕ꯫ ꯑꯗꯨꯅ ꯁꯥꯏꯟꯁꯇ ꯈꯟꯕꯤꯔꯨꯅꯨ, ꯀꯣꯃꯔꯁꯇ ꯈꯟꯕꯤꯔꯨꯅꯨ, ꯑꯥꯔꯠꯁꯁꯦ ꯌꯥꯝ ꯍꯟꯊꯕꯅꯤ ꯀꯥꯏꯅ ꯈꯜꯂꯨꯅꯨ꯫ ꯑꯥꯔꯠꯁꯁꯦ ꯌꯥꯝ ꯍꯟꯊꯕꯅꯤ ꯀꯥꯏꯅ ꯈꯜꯂꯨꯅꯨ꯫ ꯍꯧꯖꯤꯛꯇꯤ ꯑꯥꯔꯠꯁꯇꯨ ꯐꯪꯕ ꯌꯥꯕ, ꯀꯣꯃꯔꯁꯅꯁꯨ ꯐꯪꯕ ꯌꯥꯕ, ꯁꯥꯏꯟꯁꯇꯁꯨ ꯐꯪꯕ ꯌꯥꯕ ꯈꯨꯗꯣꯡꯆꯥꯕ ꯃꯌꯥꯝ ꯂꯩꯔꯕꯅꯤ꯫ ꯃꯗꯨꯅ ꯁꯥꯏꯟꯁꯇ ꯏꯟꯈ꯭ꯔꯒꯅ ꯃꯐꯝ ꯑꯃ ꯑꯅꯤꯗꯒꯤ ꯍꯦꯟꯅ ꯆꯥꯎꯅ ꯂꯝꯕꯣꯟ ꯂꯩꯇꯕꯅꯤ꯫ ꯑꯥꯔꯠꯁꯅ ꯂꯝꯁꯦ ꯌꯥꯝ ꯆꯥꯎꯅ ꯀꯣꯟꯕ ꯌꯥꯕ ꯂꯩꯕꯅꯤ꯫ ꯑꯗꯨꯒ ꯑꯩꯒꯤ ꯏꯆꯥꯅ ꯁꯥꯏꯟꯁ ꯇꯝꯃꯤ ꯍꯥꯏꯗꯅ ꯀꯗꯥꯏ ꯀꯔꯤ ꯇꯝꯃꯤ? ꯑꯁ, ꯑꯗꯨ ꯀꯣꯂꯦꯖꯇ science, higher secondary science, BSc ꯇꯝꯃꯤ ꯍꯥꯏꯔꯒ ꯃꯗꯨꯒ ꯄꯣꯡꯕꯒꯤ ꯃꯍꯨꯠꯇꯅꯦ, ꯏꯆꯥꯗꯨꯅꯅꯦ, ꯑꯥꯔꯠꯁ ꯂꯧꯔꯒꯅꯦ, ꯗꯤꯁꯇꯤꯡꯁꯟ ꯐꯪꯉꯩ, ꯐꯥꯔꯁ ꯀ꯭ꯂꯥꯁ ꯐꯪꯉꯩ ꯍꯥꯏꯕꯗꯣ, ꯃꯗꯨꯅ ꯍꯦꯟꯅ ꯂꯦꯝꯒꯅꯤ꯫ ꯃꯔꯝꯗꯤ ꯁꯥꯏꯟꯁ ꯂꯧꯔꯒ ꯄꯥꯁ ꯃꯥꯔꯛꯇ ꯂꯧꯔꯒ ꯄꯥꯁ ꯇꯧꯅ ꯊꯣꯔꯛꯑꯒꯗꯤ ꯍꯧꯖꯤꯛꯀꯤ ꯃꯇꯝꯗ ꯀꯣꯝꯄꯤꯇꯤꯇꯤꯞꯀꯤ ꯃꯇꯝꯁꯤꯗꯗꯤ ꯀꯔꯤꯝꯇ ꯀꯥꯟꯅꯔꯣꯏ꯫ ꯑꯗꯨꯅ ꯉꯝꯒꯗꯧꯕ, ꯍꯩꯒꯗꯧꯕ, ꯑꯩꯅ ꯍꯥꯏꯖꯔꯤꯕꯁꯦ ꯗꯤꯃꯣꯔꯦꯂꯥꯏꯁ ꯇꯧꯕ ꯅꯠꯇꯦꯀꯣ꯫ ꯉꯝꯒꯗꯧꯕ ꯁꯥꯏꯟꯁ ꯇꯧꯒꯗꯧꯕ ꯃꯤꯗꯨꯗꯤ ꯁꯥꯏꯟꯁ ꯇꯧꯅ ꯆꯠꯈꯣ, ꯅꯣ ꯄ꯭ꯔꯣꯕ꯭ꯂꯦꯝ, ꯋꯥꯔꯧꯗꯦ꯫ ꯑꯗꯣ ꯑꯩꯈꯣꯏꯗꯤ ꯏꯁꯦꯡ ꯁꯦꯡꯅ ꯑꯦꯗꯃꯤꯁꯟꯁꯦ ꯇꯧꯃꯜꯂꯗꯅ ꯃꯥꯔꯛꯁꯤꯠꯁꯦ ꯎꯕ ꯃꯇꯝꯗ, ꯑꯉꯥꯡꯁꯤꯒꯤ ꯃꯥꯔꯛꯁꯤꯠꯁꯦ, ꯁꯕꯖꯦꯛꯁꯤꯡꯁꯦ ꯌꯦꯡꯕ ꯃꯇꯝꯗꯕ, ꯑꯉꯥꯡꯁꯦ ꯀꯔꯤ ꯁꯕꯖꯦꯛꯇ ꯂꯤꯡꯉꯤꯅꯣ ꯍꯥꯏꯗꯣ ꯑꯩꯈꯣꯏ ꯑꯗꯨꯝ ꯆꯍꯤ 30 ꯍꯦꯟꯅ ꯃꯗꯨꯒ ꯆꯣꯔꯆꯥꯁꯦ ꯇꯧ ꯂꯥꯛꯑꯕꯅꯤ ꯈꯪꯉꯦꯕ꯫ ꯑꯗꯨꯅ ꯌꯥꯝꯅ ꯐꯅ ꯂꯥꯛꯄ ꯌꯥꯎꯔꯒꯁꯨ ꯑꯉꯥꯡꯁꯤꯡ ꯑꯩꯈꯣꯏ ꯌꯥꯔꯒꯗꯤ ꯃꯁꯤ ꯀꯣꯃꯔꯁꯇ ꯅꯠꯇ꯭ꯔꯒ ꯑꯥꯔꯠꯁꯇ ꯄꯤꯍꯜꯂꯨ, ꯃꯥꯔꯛ ꯍꯦꯟꯅ ꯃꯥꯏ ꯄꯥꯛꯀꯅꯤ ꯍꯥꯏꯕꯁꯦ ꯑꯩꯈꯣꯏ ꯑꯌꯥꯝꯕ ꯃꯇꯝꯗ ꯁꯖꯦꯁꯟ ꯄꯤ꯫ ꯑꯗꯨ ꯌꯥꯗꯗꯅ ꯒꯥꯔꯖꯤꯌꯟꯁꯤꯡꯅ ꯑꯌꯥꯝꯕ ꯃꯇꯝꯗ, "ꯑꯁ, ꯖꯥ ꯑꯣꯏꯔꯁꯨ ꯁꯥꯏꯟꯁꯁꯦ ꯑꯩ ꯉꯝꯅꯗꯦ" ꯍꯥꯏꯗ ꯍꯥꯏꯔꯨꯔꯒꯅ, "ꯑꯁ, ꯃꯥꯅ ꯑꯪꯀꯗ ꯈꯔ ꯂꯤꯡ ꯐꯪꯉꯤꯁꯦ, ꯑꯪꯀ ꯄꯔꯤꯈꯥ ꯅꯨꯃꯤꯠꯇꯨ ꯃꯁꯥ ꯉꯝꯗꯅ ꯈꯔ ꯂꯤꯛꯊꯣꯛꯈꯤꯕꯩ ꯋꯥꯅꯤ, ꯃꯊꯪꯗ ꯐꯖꯅ ꯐꯪꯍꯜꯂꯗꯕꯅꯤ, ꯑꯗꯨꯅꯤ ꯑꯗꯥꯅꯦ" ꯇꯧꯗꯅ ꯇꯧꯅꯕ꯫ ꯍꯣꯔꯦꯟꯗꯤ ꯌꯨꯅꯤꯠ ꯇꯦꯁꯇ ꯗꯣꯝ ꯀꯤꯟꯊꯔꯦ꯫ ꯑꯁꯤꯅꯤ, ꯌꯨꯅꯤꯠ ꯇꯦꯁꯇꯒ ꯂꯣꯏ ꯑꯥꯎꯠ ꯑꯣꯏꯔꯅꯤ, ꯋꯥꯁ ꯑꯥꯎꯠ ꯑꯣꯏꯔꯅꯦꯕ꯫ ꯑꯁꯤꯅꯤ ꯂꯥꯏꯕꯛ ꯊꯤꯁꯦ꯫ ꯑꯗꯨꯅ ꯉꯝꯒꯗꯧꯕꯗꯤ ꯚꯦꯔꯤ ꯒꯨꯗ, ꯉꯝꯕꯗ ꯀꯥꯏꯗꯦ꯫ ꯉꯝꯃꯣꯏꯗꯧ ꯑꯣꯏꯔꯒꯗꯤ ꯍꯩꯅꯕꯗꯨꯗ ꯏꯟꯕꯤꯌꯨ꯫ ꯑꯩꯈꯣꯏꯗꯤ ꯑꯦꯗꯃꯤꯁꯟ ꯃꯇꯝꯁꯤꯗ ꯈ꯭ꯋꯥꯏꯗꯒꯤ ꯐꯠꯇ꯭ꯔꯦ ꯍꯥꯏꯕ ꯁꯕꯖꯦꯛ ꯃꯅꯤꯄꯨꯔꯤꯒꯨꯝꯕ, ꯐꯥꯔꯁꯤꯒꯨꯝꯕ, ꯁꯪꯁꯀ꯭ꯔꯤꯠꯀꯨꯝꯕ, ꯑꯁꯥꯃꯤꯁꯀꯨꯝꯕ, ꯕꯪꯂꯥꯒꯨꯝꯕꯁꯦ ꯑꯦꯗꯃꯤꯁꯟ ꯃꯇꯝꯁꯤꯗ ꯑꯣꯅꯔꯁ ꯂꯧ ꯍꯥꯏꯁꯦ ꯀꯅꯥꯝ ꯂꯧꯕꯤꯌꯨ ꯍꯥꯏ ꯌꯥꯗꯦ꯫ ꯃꯣꯏ ꯇꯥꯟꯅꯔꯤ꯫ ꯀꯩꯅꯣꯒꯤ ꯖꯨꯂꯣꯖꯤꯒꯨꯝꯕ, ꯐꯤꯖꯤꯛꯁꯀꯨꯝꯕ, ꯀꯦꯃꯦꯁꯇ꯭ꯔꯤꯒꯨꯝꯕ, ꯑꯁꯤ ꯕꯣꯇꯥꯅꯤꯒꯨꯝꯕ, ꯃꯁꯤꯒꯨꯝꯕ ꯇꯥꯏ꯫ ꯁ꯭ꯇꯦꯠꯁꯀꯁꯦ ꯂꯧꯕꯤꯌꯨ ꯍꯥꯏꯒ ꯇꯥꯕꯤ ꯄꯣꯠꯅꯦ ꯃꯅꯥꯅ꯫ ꯍꯣꯔꯦꯟꯗꯤ ꯂꯧ ꯂꯣꯏꯔꯒꯅ ꯌꯨꯅꯤꯠ ꯇꯦꯁꯇ ꯑꯗꯨꯝ ꯀꯤꯟꯊꯩꯌꯦꯕ꯫ ꯑꯗꯨꯅ ꯑꯩꯈꯣꯏꯅ ꯍꯥꯏꯅꯤꯡꯉꯤ, ꯑꯩꯈꯣꯏꯅ ꯅꯝ ꯅꯝꯅ ꯑꯉꯥꯡꯁꯤꯡꯁꯦ, "ꯑꯦ, ꯅꯪꯗꯤ ꯐꯥꯔꯁꯤꯗ ꯑꯣꯅꯔꯁ ꯂꯧ, ꯃꯨꯁꯜꯃꯥꯟ ꯃꯆꯥꯁꯤꯡꯗꯣ ꯁꯪꯁꯀ꯭ꯔꯤꯠꯇ ꯂꯧ" ꯍꯥꯏꯅ꯫ ꯑꯗꯨꯅ ꯐꯥꯔꯁꯤꯗ ꯑꯣꯅꯔꯁ ꯂꯧꯈꯤꯕ ꯖꯔ ꯖꯔ ꯇꯧ ꯆꯠꯈꯤꯕ, ꯁꯪꯁꯀ꯭ꯔꯤꯠꯇ ꯑꯣꯅꯔꯁ ꯂꯧꯈꯤꯕ ꯖꯔ ꯖꯔ ꯇꯧ ꯆꯠꯈꯤꯕ, ꯂꯥꯛꯇꯅ ꯍꯜꯂꯛꯇꯅ ꯑꯩꯈꯣꯏꯒ ꯑꯣꯖꯥ ꯑꯣꯏꯃꯤꯟꯅꯕ ꯃꯌꯥꯝ ꯂꯩꯍꯧꯔꯦꯕ ꯍꯧꯖꯤꯛ꯫ ꯑꯗꯨꯅ ꯁꯕꯖꯦꯛꯁꯦ ꯐꯤꯖꯤꯛꯁ ꯂꯧꯔꯒ ꯑꯩ ꯐꯤꯖꯤꯛꯁ ꯂꯧꯕꯅꯤ, ꯃꯥꯅ ꯃꯅꯤꯄꯨꯔꯤ ꯑꯣꯅꯔꯁ ꯂꯧꯕꯅꯤ ꯍꯥꯏꯅ ꯐꯜꯂꯒ ꯆꯠꯂꯒ ꯃꯥꯅ ꯑꯗꯨꯝ ꯍꯟꯖꯟ ꯍꯟꯖꯟ ꯑꯗꯨꯒ ꯊꯦꯡ ꯂꯩꯅꯔꯒꯅꯦ, ꯑꯃꯗꯨꯅ ꯁꯨꯝ ꯆꯠꯈ꯭ꯔꯒꯗꯤꯅꯦ, ꯃꯥ ꯍꯥꯏ ꯑꯃꯗꯨꯅ ꯍꯟꯅ ꯌꯦꯡꯊꯔꯛꯀꯅꯦꯕ ꯃꯉꯣꯟꯗ꯫ ꯑꯗꯨꯅ ꯑꯦꯅꯤꯋꯦ, ꯃꯁꯦ ꯑꯩꯅ ꯏꯆꯥꯁꯤꯡꯗ ꯄꯤꯖꯕ ꯁꯖꯦꯁꯟꯅꯤ꯫ ꯑꯗꯣ ꯑꯩ ꯑꯍꯜ ꯂꯃꯟꯗꯗꯤ ꯅꯠꯆꯗꯦ꯫ ꯅꯈꯣꯏꯅ ꯇꯧꯒꯗꯧꯕꯗꯤ, ꯅꯈꯣꯏꯅ ꯄꯥꯝꯃꯤꯕ ꯇꯥꯔꯒꯦꯠꯇꯣ, ꯉꯁꯥꯏ ꯅꯈꯣꯏꯒꯤ ꯃꯥꯝꯁꯤ ꯑꯥꯔ.ꯀꯦ. ꯒꯣꯄꯥꯜꯅ ꯍꯥꯏꯈ꯭ꯔꯗ꯭ꯔꯥ, ꯎꯈꯤꯕ ꯑꯔꯖꯨꯟꯅ ꯎꯕ ꯎꯆꯦꯛꯇꯨꯒꯤ ꯃꯁꯥꯗꯣ, ꯎꯆꯦꯛꯇꯣ ꯂꯣꯏ ꯎꯗꯦꯕ꯫ ꯃꯥꯅ ꯀꯗꯥꯏꯗ ꯎꯏ? ꯎꯆꯦꯛꯇꯨꯒꯤ ꯃꯃꯤꯠꯇꯨꯒꯤ ꯅꯣꯌꯣꯟꯗꯣ ꯑꯗꯨꯗꯃꯛ ꯎꯏꯌꯦꯕ꯫ ꯑꯗꯨꯅ ꯅꯈꯣꯏꯁꯨ, ꯅꯈꯣꯏꯅ ꯈꯜꯂꯤꯕ ꯋꯥꯈꯜꯗꯨꯒ ꯅꯣꯌꯣꯟ ꯑꯃꯈꯛ ꯎꯍꯜꯂꯨꯕ꯫ ꯑꯗꯨꯒꯤ ꯅꯣꯌꯣꯟꯗꯣ ꯎꯕ ꯉꯝꯅꯕ ꯍꯣꯠꯅꯕꯤꯌꯨ, ꯃꯥꯏ ꯄꯥꯛꯄꯤꯌꯨ꯫ ꯑꯗꯨꯅ ꯊꯛꯁꯤ ꯈꯥꯁꯤ, ꯂꯥꯏꯔꯤꯛ ꯂꯥꯏꯁꯨꯒ ꯂꯣꯏꯅꯅ ꯂꯝꯆꯠ, ꯍꯛꯆꯥꯡ, ꯃꯁꯤ ꯐꯕ ꯑꯣꯏꯌꯨ, ꯐꯅꯕꯁꯨ ꯍꯣꯠꯅꯧ꯫ ꯑꯗꯨꯅ ꯍꯧꯖꯤꯛꯇꯤ ꯉꯁꯥꯏ ꯍꯥꯏꯈꯤꯗꯅ ꯃꯣꯕꯥꯏꯜꯒꯤ ꯖꯨꯒꯅꯤ, ꯃꯣꯕꯥꯏꯜ, ꯃꯤꯁꯦ ꯂꯥꯏꯆꯨ ꯌꯥꯏ, ꯂꯥꯏꯆꯨ꯫ ꯑꯩꯅ ꯍꯥꯏꯗꯣꯏꯅꯤ, ꯃꯣꯕꯥꯏꯜꯗꯨꯒ ꯂꯥꯏꯆꯨ ꯍꯥꯏꯗꯣꯏꯅꯤ꯫ ꯀꯔꯤꯗ ꯂꯥꯏꯆꯨ? ꯃꯣꯕꯥꯏꯜꯗꯨꯗ ꯌꯥꯎꯔꯤꯕ ꯀꯦꯔꯤꯌꯔ ꯒꯥꯏꯗꯦꯟꯁꯀꯤ ꯄꯤꯔꯤꯕ ꯂꯦꯛꯆꯔ, ꯃꯣꯕꯥꯏꯜꯗꯨꯒ ꯄꯤꯔꯤꯕ ꯑꯐꯕ ꯄꯥꯎꯇꯥꯛ, ꯃꯣꯕꯥꯏꯜꯗꯨꯒ ꯄꯤꯔꯤꯕ ꯙꯔꯃꯒꯤ ꯑꯣꯏꯕ ꯂꯦꯛꯆꯔ, ꯑꯦꯀꯥꯗꯃꯤꯛꯀꯤ ꯑꯣꯏꯕ ꯂꯦꯛꯆꯔ, ꯌꯨ.ꯖꯤ.ꯁꯤꯒꯤ ꯅꯦꯠꯀꯤ ꯊꯣꯛꯏꯕ ꯃꯥꯒꯤ ꯁꯔꯀꯨꯂꯔ, ꯃꯗꯨ ꯌꯦꯡꯕꯗ ꯉꯥꯎꯕꯤꯌꯨ꯫ ꯑꯗꯨꯒ ꯉꯁꯥꯏꯒꯤ ꯚꯤꯗꯤꯑꯣꯒꯤ ꯏꯁꯩ ꯅꯣꯡꯃꯥꯏ, ꯖꯒꯣꯏ ꯅꯣꯡꯃꯥꯏꯗꯣ ꯃꯗꯨ ꯀꯛꯊꯠꯄꯤꯌꯨ꯫ ꯑꯗꯨꯒ ꯃꯣꯕꯥꯏꯜꯗ ꯉꯥꯎꯗꯤ ꯉꯥꯎ, ꯇꯧꯕꯇꯕꯨ ꯍꯥꯏꯔꯤꯕ ꯃꯆꯥꯛ ꯈꯔꯁꯤꯗ ꯉꯥꯎꯕꯤꯌꯨ ꯍꯥꯏꯅ ꯑꯩ ꯏꯆꯥꯁꯤꯡꯗ ꯑꯩ ꯍꯥꯏꯖꯒꯦ꯫ ꯑꯗꯨꯅ ꯍꯧꯖꯤꯛ ꯈ꯭ꯋꯥꯏꯗꯒꯤ ꯅꯨꯡꯉꯥꯏꯔꯤꯕꯗꯤ ꯈꯨꯡꯒꯪ ꯃꯥꯄꯟꯅ ꯅꯈꯣꯏꯕꯨ ꯃꯤ ꯑꯣꯏꯔꯦ ꯍꯥꯏꯗꯨꯅ ꯉꯁꯤꯒꯤ ꯖꯨꯅꯤꯌꯔ ꯀꯣꯂꯦꯖꯀꯤ ꯔꯨꯝ ꯑꯁꯤꯗ ꯑꯍꯜ ꯂꯃꯟ ꯃꯌꯥꯝ ꯃꯃꯥꯡꯗ ꯄꯨꯔꯛꯇꯨꯅ ꯐꯝꯍꯟꯕ ꯍꯧꯔꯕꯅꯤꯅ, ꯅꯈꯣꯏꯒꯤ ꯄꯨꯟꯁꯤꯅ ꯑꯆꯧꯕ ꯃꯥꯏ ꯄꯥꯛꯄ ꯑꯣꯏꯗꯨꯅ ꯑꯃꯨꯛ ꯑꯃꯨꯛ ꯑꯍꯜ ꯂꯃꯟ ꯉꯁꯤ ꯑꯄꯨꯟꯕ ꯂꯨꯞ ꯈꯨꯡꯒꯪ ꯃꯥꯄꯟꯁꯤꯒꯤ ꯑꯍꯜ ꯂꯃꯟꯁꯤꯡꯁꯦ ꯑꯆꯧꯕ ꯊꯥꯛꯇ ꯄꯨꯈꯠꯄ ꯉꯝꯕ, ꯁꯦꯕꯥ ꯇꯧꯕ ꯉꯝꯕ ꯏꯁꯣꯔꯅ ꯃꯗꯨꯒꯤ ꯊꯧꯖꯥꯜꯗꯣ ꯄꯤꯁꯅꯨ ꯍꯥꯏꯅ ꯑꯩ ꯏꯁꯣꯔꯒꯤ ꯃꯐꯝꯗ ꯍꯟꯅ ꯍꯟꯅ ꯈꯨꯔꯨꯝꯖꯕꯒ ꯂꯣꯏꯅꯅ ꯏꯆꯥꯁꯤꯡ ꯅꯈꯣꯏꯒꯤ ꯍꯛꯆꯥꯡ ꯌꯥꯝꯅ ꯏꯪ ꯐꯅ ꯂꯩꯕ ꯑꯃꯁꯨꯡ ꯂꯥꯏꯔꯤꯛ ꯂꯥꯏꯁꯨꯗ ꯁꯔꯁꯋꯇꯤ ꯏꯃꯥꯅ ꯒ꯭ꯌꯥꯟ ꯃꯇꯤꯛ ꯆꯥꯅ ꯄꯤꯕꯤꯕ ꯑꯣꯏꯁꯅꯨ ꯍꯥꯏꯅ ꯑꯩ ꯁꯔꯁꯋꯇꯤ ꯏꯃꯥꯗ ꯈꯨꯔꯨꯝꯖꯕꯒ ꯂꯣꯏꯅꯅ ꯅꯈꯣꯏꯒꯤ ꯌꯥꯏꯐ ꯃꯪꯒꯣꯜ ꯅꯤꯖꯔꯤ꯫ ꯑꯗꯨ ꯅꯈꯣꯏꯒꯤ ꯉꯁꯥꯏ ꯑꯩꯅ ꯅꯅꯥ ꯂꯩꯕꯗꯣ ꯍꯟꯗꯣꯛꯆꯔꯒꯦ꯫ ꯂꯣꯏꯁꯤꯟꯖꯔꯦ꯫